ꯑꯩ ꯈꯪꯅꯕ ꯂꯩꯀꯣ Sometimes like all you want to do is run. Hear me out, hear me out. If ꯃꯥꯡꯗ ꯆꯠꯂꯤꯕ ꯅꯨꯄꯤ ꯑꯁꯤ ꯑꯗꯨꯒꯨꯝꯂꯕ ꯅꯨꯄꯥ ꯐꯪꯖꯗꯕ ꯅꯨꯄꯤ ꯑꯃꯅꯤ꯫ ꯁꯤꯗꯩ ꯅꯨꯄꯥꯁꯦ ꯀꯣꯏꯇꯥꯟ ꯇꯥꯟꯅꯔꯣꯏ꯫ ꯀꯩꯅꯣꯝꯇ ꯍꯥꯏꯒꯦ ꯀꯩ ꯃꯤꯡ ꯀꯧꯒꯦꯅ ꯉꯥꯏꯈꯣ ꯅꯪ ꯈꯪꯅꯕ ꯂꯩꯕ꯭ꯔꯥ ꯍꯥꯏꯕ ꯀꯩꯅꯣ ꯁꯨꯕꯨ ꯈꯨꯝꯗ꯭ꯔꯤꯗꯨꯕꯨ ꯏꯕꯥꯅꯤ ꯀꯣꯏꯅꯔꯣꯏ ꯍꯥꯏꯕ ꯐꯔꯦ ꯐꯔꯦ ꯅꯪ ꯔꯤꯄ꯭ꯂꯥꯏ ꯄꯤꯗꯕ ꯑꯩ ꯁꯤꯗ ꯂꯦꯞꯄꯒ ꯂꯩꯔꯒꯦꯀꯣ ꯑꯩ ꯉꯥꯏꯔꯤꯅꯦ ꯅꯪ ꯑꯩ ꯈꯪꯅꯕ ꯂꯩꯀꯣ ꯑꯩ ꯄꯨꯂꯤꯁ ꯌꯥꯝ ꯅꯨꯡꯁꯤ ꯑꯩ ꯄꯨꯂꯤꯁ ꯌꯥꯝ ꯅꯨꯡꯁꯤꯔꯦꯀꯣ ꯂꯩꯔꯁꯨ ꯑꯩ ꯅꯪ ꯑꯗꯨꯝ ꯉꯥꯏꯗꯣꯏꯅꯦ ꯂꯩꯔꯁꯨ ꯚꯤꯗꯤꯑꯣꯁꯦ ꯃꯤꯈꯩꯁꯦ ꯐꯖꯅ ꯎꯔꯝꯗ꯭ꯔꯦ ꯑꯗꯨ ꯑꯣꯏꯇꯥꯔꯁꯨ ꯚꯤꯗꯤꯑꯣꯁꯦ ꯌꯥꯝ ꯋꯥꯅ ꯅꯝꯖꯕꯅꯦ ꯑꯗꯨꯅ ꯑꯗꯨꯝ ꯍꯥꯞꯆꯔꯦ ꯚꯤꯗꯤꯑꯣꯁꯤꯗ ꯃꯌꯥꯝ ꯑꯗꯨꯝ ꯁꯞꯄꯣꯔꯠ ꯇꯧꯔꯒ ꯌꯦꯡꯕꯤꯌꯨ ꯅꯪꯗꯣ ꯏꯃꯥꯟꯅꯕ ꯑꯃꯅ ꯑꯝꯇ ꯍꯥꯏꯕꯤꯌꯨ ꯍꯥꯏꯌꯦꯕꯀꯣ Wait a minute! Who are you? ꯀꯩ ꯃꯤꯡ ꯀꯧꯒꯦ ꯀꯩ ꯂꯝꯗꯩ ꯑꯗꯣ ꯀꯩ ꯍꯥꯏꯅꯣ ꯉꯁꯥꯏꯗꯤ ꯁꯤ ꯆꯠꯃꯤꯟꯅꯔꯝꯕꯅꯦꯕ ꯑꯗꯣ ꯑꯩ ꯑꯣꯏꯅ ꯆꯪꯉꯛꯑꯕ ꯀꯩ ꯍꯥꯏꯗꯣꯏꯅꯣ ꯉꯁꯥꯏꯗꯩ ꯑꯝꯇ ꯍꯥꯏꯕꯤꯌꯨꯁꯨ ꯑꯗꯨꯝ ꯆꯪꯉꯛꯏꯅꯦ ꯃꯥ ꯉꯝꯗ꯭ꯔꯦ ꯅꯨꯄꯤ ꯉꯥꯛꯇ ꯂꯩꯕ ꯖꯦꯐꯤꯅ ꯐꯤꯖꯤꯛꯁ ꯗꯤꯄꯥꯔꯠꯃꯦꯟꯇ ꯁꯤꯗ ꯑꯝꯇ ꯍꯥꯏꯔꯛꯑꯣꯅꯦ ꯈꯪꯅꯕ ꯂꯩꯔꯕ ꯑꯩ ꯄꯨꯂꯤꯁ ꯌꯥꯝ ꯅꯨꯡꯁꯤ ꯑꯩ ꯄꯨꯂꯤꯁ ꯌꯥꯝ ꯅꯨꯡꯁꯤꯔꯦꯀꯣ ꯌꯥꯔꯣꯏꯗ꯭ꯔꯣ ꯁ꯭ꯋꯥꯏꯗ ꯀꯣꯏ ꯇꯤꯟꯅꯔꯝꯕꯅꯦꯕ ꯅꯨꯡꯉꯥꯏꯇꯦꯕ ꯑꯩꯁꯨ ꯌꯥꯗ꯭ꯔꯕꯣ ꯁꯤ ꯀꯩꯅꯣ ꯌꯣꯜꯂꯥꯎ ꯚꯤꯗꯤꯑꯣ ꯅꯝꯕꯅꯦ